ꯑꯣꯂꯦꯝꯄꯤꯛ ꯁꯤꯜꯚꯔ ꯃꯦꯗꯂꯤꯁ ꯃꯤꯔꯥꯕꯥꯏ ꯆꯅꯨꯅ ꯀꯣꯃꯟꯋꯦꯜꯊ ꯒꯦꯝ 2022ꯗ ꯚꯥꯔꯠꯄꯨ ꯑꯍꯥꯟꯕ ꯒꯣꯜꯗ ꯃꯦꯗꯜ ꯐꯪꯍꯟꯈꯤ꯫ ꯃꯍꯥꯛꯅ ꯋꯦꯠ ꯂꯤꯐꯇꯤꯡꯗ 49 kg weight ꯔꯦꯟꯖꯇ ꯒꯣꯜꯗ ꯃꯦꯗꯜ ꯃꯍꯥꯛꯀꯤ ꯃꯤꯡꯗ ꯐꯪꯈꯤ꯫ ꯃꯁꯤꯒ ꯂꯣꯏꯅꯅ ꯃꯤꯔꯥꯕꯥꯏꯅ ꯀꯣꯃꯟꯋꯦꯜꯊ ꯒꯦꯝꯗ ꯑꯅꯧꯕ ꯏꯇꯤꯍꯥꯁ ꯁꯦꯝꯈꯤ꯫ ꯃꯍꯥꯛꯅ ꯁ꯭ꯅꯦꯆ ꯔꯥꯎꯟꯗ ꯈ꯭ꯋꯥꯏꯗꯒꯤ ꯌꯥꯝꯅ ꯋꯦꯠ ꯊꯥꯡꯒꯠꯄꯒꯤ ꯔꯦꯀꯣꯔꯗ ꯁꯦꯝꯈꯤ꯫ ꯃꯤꯔꯥꯕꯥꯏꯅ ꯁ꯭ꯅꯦꯆ ꯔꯥꯎꯟꯗ ꯈ꯭ꯋꯥꯏꯗꯒꯤ ꯌꯥꯝꯅ 88 kg weight ꯑꯃꯗꯤ ꯀ꯭ꯂꯤꯟ ꯑꯦꯟ ꯖꯔꯛ ꯔꯥꯎꯟꯗ kg 113 weight ꯊꯥꯡꯒꯠꯈꯤ꯫ ꯃꯍꯥꯛꯅ ꯄꯨꯟꯅ kg 201ꯒꯤ ꯋꯦꯠ ꯊꯥꯡꯒꯠꯈꯤ꯫ ꯕꯔꯃꯤꯡꯍꯝ ꯀꯣꯃꯟꯋꯦꯜꯊ ꯒꯦꯝꯁꯇ ꯒꯣꯜꯗ ꯃꯦꯗꯜ ꯂꯧꯈꯤꯕꯗ ꯏꯝꯐꯥꯜꯗꯒꯤ ꯀꯤꯂꯣꯃꯤꯇꯔ 24-25 ꯂꯥꯞꯄ ꯅꯣꯡꯄꯣꯛ ꯁꯦꯛꯃꯥꯏ ꯈꯨꯡꯒꯪꯗ ꯃꯤꯔꯥꯕꯥꯏꯒꯤ ꯐꯦꯃꯤꯂꯤꯒꯤ ꯃꯤꯁꯤꯡꯅ ꯍꯔꯥꯎꯅ ꯁꯦꯂꯦꯕ꯭ꯔꯦꯠ ꯇꯧꯈꯤ꯫ ꯃꯤꯑꯣꯏ ꯈꯔꯒꯤ ꯃꯈꯨꯠꯇ ꯇ꯭ꯔꯤꯀꯂꯔ ꯑꯗꯨꯒ ꯈꯔꯒꯤ ꯈꯨꯠꯇ ꯃꯅꯤꯄꯨꯔꯒꯤ ꯃꯆꯨ ꯇꯔꯦꯠꯀꯤ ꯐꯤꯔꯥꯜ ꯄꯥꯏꯗꯨꯅ ꯍꯔꯥꯎ ꯇꯌꯥꯝꯕ ꯃꯇꯧ ꯎꯈꯤ꯫ ꯃꯤꯔꯥꯕꯥꯏ ꯃꯆꯤꯟ ꯃꯅꯥꯎ ꯇꯔꯨꯛꯀꯤ ꯃꯅꯨꯡꯗ ꯈ꯭ꯋꯥꯏꯗꯒꯤ ꯑꯇꯣꯝꯕꯤꯅꯤ꯫ ꯌꯨꯝꯗ ꯃꯤꯔꯥꯕꯥꯏ ꯑꯕꯦꯝ ꯍꯥꯏꯅ ꯈꯪꯅꯩ꯫ ꯃꯆꯤꯟ ꯃꯅꯥꯎꯁꯤꯡꯒꯤ ꯃꯅꯨꯡꯗ ꯈ꯭ꯋꯥꯏꯗꯒꯤ ꯑꯍꯟ ꯔꯟꯖꯟ ꯃꯩꯇꯩꯅꯤ꯫ ꯃꯁꯤꯒꯤ ꯃꯊꯪꯗ ꯔꯟꯖꯅꯥ ꯃꯩꯇꯩ, ꯔꯟꯖꯤꯇꯥ ꯃꯩꯇꯩ, ꯅꯅꯥꯎ ꯑꯃꯗꯤ ꯁꯅꯥꯇꯣꯝꯕ ꯃꯩꯇꯩ ꯃꯍꯥꯛꯀꯤ ꯃꯆꯤꯟ ꯃꯅꯥꯎꯁꯤꯡꯅꯤ꯫ ꯃꯤꯔꯥꯕꯥꯏꯒꯤ ꯐꯤꯕꯝ ꯑꯁꯤ ꯌꯧꯈꯤꯕ ꯖꯔꯅꯤ ꯌꯥꯝꯅ ꯑꯔꯥꯏꯕ ꯑꯣꯏꯈꯤꯗꯦ꯫ ꯃꯍꯥꯛꯅ ꯑꯉꯥꯡ ꯑꯣꯏꯔꯤꯉꯩꯗ ꯌꯨꯝꯒꯤ ꯁꯦꯟ ꯊꯨꯝꯒꯤ ꯐꯤꯕꯝ ꯐꯠꯇꯕꯅ ꯃꯆꯤꯟ ꯃꯅꯥꯎꯁꯤꯡꯒ ꯆꯤꯡꯗ ꯁꯤꯡ ꯆꯟꯕ ꯆꯠꯂꯝꯃꯤ꯫ ꯁꯤꯡꯕꯨꯟ ꯊꯥꯡꯒꯠ ꯊꯥꯡꯒꯠꯅ ꯃꯤꯔꯥꯕꯥꯏꯗ ꯑꯟꯌꯨꯖꯨꯋꯦꯜ ꯑꯣꯏꯕ ꯇꯦꯂꯦꯟ ꯑꯃ ꯍꯧꯒꯠꯂꯛꯈꯤ꯫ ꯁꯨꯞꯅꯒꯤ ꯆꯍꯤ 11ꯗ ꯃꯍꯥꯛꯅ ꯂꯣꯀꯦꯜ ꯋꯦꯠ ꯂꯤꯐꯇꯤꯡ ꯇꯨꯔꯅꯥꯃꯦꯟꯗ ꯃꯍꯥꯛꯀꯤ ꯄꯨꯟꯁꯤꯒꯤ ꯑꯍꯥꯟꯕ ꯃꯦꯗꯜ ꯂꯧꯈꯤ꯫ ꯀꯣꯃꯟꯋꯦꯜꯊ ꯒꯦꯝ 2022ꯗ ꯚꯥꯔꯠꯄꯨ ꯑꯍꯥꯟꯕ ꯒꯣꯜꯗ ꯃꯦꯗꯜ ꯐꯪꯍꯟꯈꯤꯕꯤ ꯃꯤꯔꯥꯕꯥꯏ ꯆꯅꯨ 2024ꯒꯤ ꯃꯇꯨꯡꯗ ꯂꯨꯍꯣꯡꯒꯅꯤ꯫ ꯃꯤꯔꯥꯕꯥꯏꯒꯤ ꯃꯃꯥ ꯇꯣꯝꯕꯤꯅ ꯍꯥꯏꯔꯝꯃꯤ, "ꯍꯧꯖꯤꯛ ꯆꯍꯤ 2 ꯏꯆꯥꯅꯨꯄꯤ ꯂꯨꯍꯣꯡꯈꯤꯔꯣꯏ, ꯃꯔꯝꯗꯤ ꯄꯦꯔꯤꯁꯇ ꯄꯥꯡꯊꯣꯛꯀꯗꯕ ꯑꯣꯂꯦꯝꯄꯤꯛ ꯒꯦꯝ ꯉꯥꯏꯔꯤ꯫" ꯄꯦꯔꯤꯁ ꯑꯣꯂꯦꯝꯄꯤꯛꯇ ꯂꯩꯕꯥꯛꯀꯤ ꯒꯣꯜꯗ ꯐꯪꯂꯕ ꯃꯇꯨꯡꯗ ꯃꯤꯔꯥꯕꯥꯏ ꯂꯨꯍꯣꯡꯒꯅꯤ꯫ ꯍꯧꯖꯤꯛ ꯃꯍꯥꯛꯄꯨ ꯑꯣꯂꯦꯝꯄꯤꯛꯇ ꯒꯣꯜꯗ ꯃꯦꯗꯜ ꯐꯪꯅꯅꯕ ꯃꯍꯥꯛꯀꯤ ꯃꯪꯂꯥꯟ ꯐꯨꯜꯐꯤꯜ ꯇꯧꯅꯅꯕ ꯇꯥꯟꯖꯥ ꯄꯤꯒꯅꯤ꯫ ꯃꯁꯤꯒꯤ ꯃꯃꯥꯡ 2016 ꯔꯤꯑꯣ ꯑꯣꯂꯦꯝꯄꯤꯛꯇ ꯃꯤꯔꯥꯕꯥꯏꯅ ꯋꯦꯠ ꯊꯥꯡꯒꯠꯄꯗ ꯉꯝꯗꯗꯨꯅ ꯃꯥꯏꯊꯤꯈꯤꯕ ꯃꯇꯨꯡꯗ ꯃꯍꯥꯛꯀꯤ ꯐꯦꯃꯤꯂꯤꯅ ꯃꯉꯣꯟꯗ ꯂꯨꯍꯣꯡꯕꯒꯤ ꯄ꯭ꯔꯦꯁꯔ ꯄꯤꯔꯝꯃꯤ꯫ ꯃꯈꯣꯏꯅ ꯍꯥꯏꯔꯝꯃꯤ, "ꯑꯁꯨꯛ ꯌꯥꯝꯅ ꯁꯥꯟꯅꯔꯕꯁꯤꯕꯨ ꯍꯧꯖꯤꯛ ꯂꯨꯍꯣꯡꯂꯣ, ꯌꯨꯝ ꯄꯨꯔꯣ꯫" ꯑꯗꯨꯕꯨ ꯂꯩꯕꯥꯛꯀꯤꯗꯃꯛ ꯃꯦꯗꯜ ꯂꯧꯅꯅꯕ ꯄꯦꯁꯟ ꯑꯁꯤꯅ ꯃꯤꯔꯥꯕꯥꯏꯅ ꯃꯁꯤ ꯌꯥꯈꯤꯗꯦ꯫ ꯃꯍꯥꯛꯅ ꯍꯥꯏꯔꯝꯃꯤ, "ꯑꯣꯂꯦꯝꯄꯤꯛꯇ ꯃꯦꯗꯜ ꯂꯧꯗ꯭ꯔꯤꯕ ꯐꯥꯎꯕ ꯂꯨꯍꯣꯡꯈꯤꯔꯣꯏ꯫" ꯃꯤꯔꯥꯕꯥꯏꯅ ꯅꯣꯡꯒ꯭ꯔꯦꯟ ꯖꯨꯅꯤꯌꯔ ꯁ꯭ꯀꯨꯜꯗꯒꯤ ꯍꯧꯔꯛꯄꯗ ꯃꯍꯩ ꯃꯁꯤꯡ ꯇꯝꯂꯛꯈꯤ꯫ ꯈꯨꯡꯒꯪꯗꯒꯤ ꯀꯤꯂꯣꯃꯤꯇꯔ 5 ꯂꯥꯞꯄ ꯂꯝꯂꯥꯏ ꯍꯥꯌꯔ ꯁꯦꯀꯦꯟꯗꯔꯤ ꯁ꯭ꯀꯨꯜꯗꯒꯤ 10 ꯑꯦꯛꯖꯥꯝ ꯄꯥꯁ ꯇꯧꯈꯤ꯫ ꯁ꯭ꯀꯨꯜꯒꯤ ꯃꯇꯝꯒꯤ ꯃꯤꯔꯥꯕꯥꯏꯒꯤ ꯈꯨꯡꯒꯪꯒꯤ ꯃꯔꯨꯞ ꯔꯣꯁꯅꯤ ꯑꯃꯗꯤ ꯄ꯭ꯔꯦꯃꯦꯁꯣꯔꯤꯅ ꯍꯥꯏꯔꯝꯃꯤ, ꯃꯤꯔꯥꯕꯥꯏ ꯍꯥꯟꯅ ꯑꯥꯔꯆꯔ ꯑꯣꯏꯕ ꯄꯥꯝꯂꯝꯃꯤ꯫ ꯃꯍꯥꯛ ꯑꯥꯔꯆꯔꯤ ꯁꯦꯟꯇꯔ ꯑꯃꯗꯁꯨ ꯆꯠꯂꯝꯃꯤ, ꯑꯗꯨꯕꯨ ꯅꯨꯃꯤꯠ ꯑꯗꯨ ꯁꯦꯟꯇꯔ ꯊꯣꯡ ꯂꯣꯜꯂꯝꯃꯤ꯫ ꯁꯦꯟꯇꯔꯒꯤ ꯅꯥꯀꯜꯗ ꯀꯣꯆ ꯋꯦꯠ ꯂꯤꯐꯇꯔꯁꯤꯡꯕꯨ ꯇ꯭ꯔꯦꯅꯤꯡ ꯇꯧꯔꯝꯃꯤ꯫ ꯃꯗꯨ ꯎꯔꯒ ꯃꯍꯥꯛꯅ ꯋꯦꯠ ꯂꯤꯐꯇꯤꯡꯗ ꯑꯣꯏꯅ ꯏꯟꯇꯔꯦꯁ ꯂꯧꯈꯤ꯫ ꯃꯤꯔꯥꯕꯥꯏꯅ ꯂꯥꯏꯔꯤꯛꯁꯤꯡꯗ ꯋꯦꯠ ꯂꯤꯐꯇꯤꯡꯒꯤ ꯃꯔꯝꯗ ꯄꯥꯔꯝꯃꯤ꯫ ꯃꯇꯝ ꯑꯗꯨꯗ ꯀꯨꯟꯖꯔꯥꯅꯤ ꯗꯦꯕꯤꯒꯤ ꯃꯔꯝꯗ ꯄꯥꯔꯝꯃꯤ꯫ ꯁ꯭ꯀꯨꯜꯗ ꯂꯥꯏꯔꯤꯛ ꯇꯝꯂꯤꯉꯩ ꯃꯇꯝꯗ ꯃꯍꯥꯛ ꯀꯨꯟꯖꯔꯥꯅꯤꯕꯨ ꯃꯍꯥꯛꯀꯤ ꯔꯣꯜ ꯃꯣꯗꯦꯜ ꯑꯣꯏꯅ ꯈꯜꯂꯝꯃꯤ꯫ ꯃꯍꯥꯛꯀꯨꯝꯅ ꯑꯣꯏꯕ ꯄꯥꯝꯂꯝꯃꯤ꯫ ꯃꯤꯔꯥꯕꯥꯏꯅ ꯁ꯭ꯄꯣꯔꯠꯁꯇ ꯃꯤꯡꯆꯠ ꯐꯪꯗ꯭ꯔꯤꯉꯩꯗ ꯍꯥꯟꯅ ꯂꯥꯏꯔꯕꯒꯤ ꯅꯨꯃꯤꯠꯁꯤꯡ ꯌꯦꯡꯈꯤ꯫ ꯃꯍꯥꯛꯀꯤ ꯃꯄꯥ ꯁꯥꯏꯈꯣꯝ ꯀ꯭ꯔꯤꯇꯤ ꯁꯤꯡ ꯁꯦꯜ ꯊꯨꯝꯒꯤ ꯐꯤꯕꯝ ꯌꯥꯝꯅ ꯐꯠꯂꯝꯗꯦ꯫ ꯃꯃꯥ ꯇꯣꯝꯕꯤ ꯂꯩꯃ ꯌꯨꯝ ꯄꯨꯅꯅꯕ ꯑꯃꯗꯤ ꯃꯆꯥꯅꯨꯄꯤꯒꯤ ꯗꯥꯏꯠꯀꯤꯗꯃꯛ ꯈꯨꯡꯒꯪꯗ ꯆꯥꯒꯤ ꯗꯨꯀꯥꯟ ꯃꯆꯥ ꯑꯃ ꯍꯥꯡꯂꯝꯃꯤ꯫ ꯃꯤꯔꯥꯕꯥꯏꯒꯤ ꯍꯥꯏꯠ ꯐꯤꯠ 4 ꯏꯟꯆꯤ 11 ꯑꯣꯏꯔꯕꯁꯨ, ꯑꯉꯥꯡ ꯑꯣꯏꯔꯤꯉꯩꯗꯒꯤ ꯃꯍꯥꯛ ꯑꯔꯨꯝꯕ ꯄꯣꯠ ꯆꯩꯁꯤꯡ ꯊꯥꯡꯒꯠꯂꯝꯃꯤ꯫ ꯃꯍꯥꯛꯀꯤ ꯃꯕꯨꯡ ꯑꯃꯗꯤ ꯃꯍꯥꯛꯀꯤ ꯆꯍꯤ ꯂꯣꯟꯒꯥꯒꯤ ꯃꯤꯁꯤꯡꯅ ꯊꯥꯡꯒꯠꯄ ꯉꯝꯗꯕ ꯑꯔꯨꯝꯕ ꯄꯣꯠ ꯆꯩꯁꯤꯡ ꯃꯍꯥꯛꯅ ꯂꯥꯏꯅ ꯊꯥꯡꯒꯠꯂꯝꯃꯤ꯫ ꯏꯁꯤꯡ ꯑꯊꯟꯕ ꯕꯥꯜꯇꯤꯟ ꯄꯨꯗꯨꯅ ꯆꯤꯡꯗ ꯀꯥꯔꯝꯃꯤ꯫ ꯃꯁꯥꯒꯤ ꯆꯍꯤ 10ꯗꯒꯤꯅ 12 ꯁꯨꯔꯛꯄꯗ ꯃꯍꯥꯛ ꯄꯨꯡ ꯀꯌꯥ ꯀꯌꯥ ꯑꯦꯛꯁꯔꯁꯥꯏꯁ ꯇꯧꯔꯝꯃꯤ꯫ ꯃꯍꯥꯛ ꯗꯥꯏꯠ ꯌꯥꯝꯅ ꯂꯧꯔꯝꯃꯤ, ꯑꯗꯨꯕꯨ ꯆꯥꯅ ꯊꯛꯅꯕ ꯇ꯭ꯔꯦꯗꯤꯁꯅꯦꯜ ꯑꯣꯏꯔꯝꯃꯤ꯫ ꯃꯍꯥꯛꯀꯤ ꯃꯃꯥ ꯃꯇꯝ ꯄꯨꯝꯕꯗ ꯃꯤꯔꯥꯕꯥꯏꯒꯤ ꯗꯥꯏꯠꯇ ꯑꯋꯥꯠꯄ ꯂꯩꯇꯅꯕ ꯈꯜꯂꯝꯃꯤ꯫ ꯃꯤꯔꯥꯕꯥꯏꯒꯤ ꯃꯃꯥ ꯇꯣꯝꯕꯤꯅ ꯍꯥꯏꯔꯝꯃꯤ, ꯑꯔꯨꯝꯕ ꯄꯣꯠ ꯆꯩꯁꯤꯡ ꯊꯥꯡꯒꯠꯄ ꯎꯔꯒ ꯃꯍꯥꯛꯀꯤ ꯀꯔꯤꯌꯔ ꯁ꯭ꯄꯣꯔꯠꯁꯇ ꯑꯣꯏꯕ ꯌꯥꯏ ꯍꯥꯏꯅ ꯈꯟꯈꯤ꯫ ꯃꯤꯔꯥꯕꯥꯏꯒꯤꯁꯨ ꯋꯦꯠ ꯂꯤꯐꯇꯤꯡꯗ ꯏꯟꯇꯔꯦꯁ ꯂꯧꯔꯝꯃꯤ꯫ ꯃꯤꯔꯥꯕꯥꯏ ꯋꯦꯠ ꯂꯤꯐꯇꯔ ꯑꯣꯏꯒꯅꯤ ꯍꯥꯏꯕꯁꯨ ꯃꯇꯝ ꯑꯗꯨꯗ ꯂꯦꯞꯈꯤ꯫ ꯃꯁꯤꯒꯤ ꯃꯇꯨꯡꯗ ꯏꯝꯐꯥꯜꯒꯤ ꯈꯨꯃꯟ ꯂꯝꯄꯥꯛꯇ ꯇ꯭ꯔꯦꯅꯤꯡ ꯇꯧꯕ ꯍꯧꯈꯤ꯫ ꯃꯗꯨꯗ ꯇ꯭ꯔꯦꯅꯔ ꯑꯅꯤ, ꯕ꯭ꯔꯣꯖꯦꯟ ꯑꯃꯗꯤ ꯑꯅꯤꯇꯥ ꯆꯅꯨꯅ ꯃꯍꯥꯛꯄꯨ ꯇ꯭ꯔꯦꯅꯤꯡ ꯄꯤꯕ ꯍꯧꯈꯤ꯫ ꯊꯥ ꯈꯔꯅꯤꯒꯤ ꯃꯇꯨꯡꯗ ꯃꯁꯤꯒꯤ ꯏꯐꯦꯛ ꯎꯕ ꯐꯪꯈꯤꯔꯝꯃꯤ꯫ ꯇꯞꯅ ꯇꯞꯅ ꯃꯤꯔꯥꯕꯥꯏꯒꯤ ꯁ꯭ꯄꯣꯔꯠꯁꯇ ꯁꯥꯏꯟ ꯇꯧꯕ ꯍꯧꯔꯛꯈꯤꯔꯝꯃꯤ꯫ ꯃꯁꯤꯒꯤ ꯃꯇꯨꯡꯗ ꯃꯤꯔꯥꯕꯥꯏꯒꯤ ꯔꯣꯜ ꯃꯣꯗꯦꯜ ꯀꯨꯟꯖꯔꯥꯅꯤ ꯗꯦꯕꯤ ꯃꯍꯥꯛꯀꯤ ꯀꯣꯆ ꯑꯣꯏꯈꯤ꯫ ꯃꯤꯔꯥꯕꯥꯏ ꯃꯍꯥꯛꯀꯤ ꯈꯨꯡꯒꯪ ꯅꯣꯡꯄꯣꯛ ꯁꯦꯛꯃꯥꯏꯗꯒꯤ ꯅꯨꯡꯇꯤꯒꯤ ꯀꯤꯂꯣꯃꯤꯇꯔ 20 ꯂꯥꯞꯅ ꯇ꯭ꯔꯦꯅꯤꯡꯒꯤꯗꯃꯛ ꯏꯝꯐꯥꯜ ꯆꯠꯂꯝꯃꯤ꯫ ꯄꯩꯁꯥ ꯂꯩꯇꯕ ꯅꯨꯃꯤꯠ ꯀꯌꯥꯁꯨ ꯌꯥꯎꯈꯤ꯫ ꯎꯄꯥꯏ ꯂꯩꯇꯕꯅ ꯃꯍꯥꯛꯅ ꯇ꯭ꯔꯛꯁꯤꯡꯗꯒꯤ ꯂꯤꯐ ꯂꯧꯈꯤ꯫ ꯑꯗꯨꯕꯨ ꯀꯩꯗꯧꯅꯨꯡꯗ ꯃꯍꯥꯛ ꯄ꯭ꯔꯦꯛꯇꯤꯁ ꯃꯤꯁ ꯇꯧꯈꯤꯗꯦ꯫ ꯃꯁꯤꯒꯤ ꯃꯍꯩꯅꯤ ꯉꯁꯤ ꯑꯩꯈꯣꯏꯅ ꯃꯤꯔꯥꯕꯥꯏꯕꯨ ꯎꯕ ꯐꯪꯂꯤꯕ꯫ Subscribe now and press the bell icon. Never miss an update.